ꯑꯗꯨ ꯈꯪꯗꯕ, ꯀꯥꯟꯅꯕ꯭ꯔꯥ ꯀꯥꯟꯅꯗꯕ꯭ꯔꯥ, ꯀꯔꯤ ꯂꯩ ꯀꯧꯒꯦꯁꯨ ꯈꯪꯗꯦ꯫ ꯍꯦꯟꯅ ꯁꯤꯗ ꯇꯥꯔ ꯑꯃ ꯇꯧꯔꯒ ꯂꯩꯁꯜꯂꯒ꯫ ꯍꯥꯏ ꯃꯌꯥꯝ, ꯒꯨꯗ ꯑꯥꯐꯇꯔꯅꯨꯟ ꯃꯌꯥꯝ꯫ ꯑꯩꯈꯣꯏꯗ ꯏꯆꯦ ꯁꯨꯁꯤꯂꯥ ꯀꯨꯏꯔꯦ꯫ ꯏꯆꯦ ꯁꯨꯁꯤꯂꯥꯁꯦ ꯂꯥꯛꯀꯅꯤꯒ ꯈꯪꯗꯦꯕ꯫ ꯑꯗꯣ ꯑꯆꯥꯅꯛ ꯂꯥꯛꯄꯅꯤ ꯏꯆꯦ ꯁꯨꯁꯤꯂꯥꯁꯦ꯫ ꯏꯆꯦ ꯁꯨꯁꯤꯂꯥꯒꯤꯁꯨ ꯆꯦꯅꯦꯜ ꯑꯃ ꯂꯩꯕꯅꯤꯅ, ꯏꯆꯦ ꯁꯨꯁꯤꯂꯥꯒꯤ ꯃꯣꯅꯦꯇꯥꯏꯖꯦꯁꯟ ꯑꯣꯏꯗꯣꯔꯦꯕꯀꯣ꯫ ꯑꯗꯨꯅ ꯏꯆꯦ ꯁꯨꯁꯤꯂꯥꯅ ꯍꯪꯕ ꯂꯥꯛꯄꯅꯦ꯫ ꯑꯩꯈꯣꯏꯁꯨ ꯀꯩꯁꯨ ꯌꯥꯝꯅ ꯍꯦꯟꯅ ꯈꯪꯕꯗꯤ ꯅꯠꯇꯦꯀꯣ꯫ ꯑꯗꯨꯑꯣꯏꯁꯨ ꯁꯨꯝ ꯑꯩꯈꯣꯏꯅ ꯃꯃꯥꯡꯗ ꯇꯧꯔ ꯇꯧꯔ ꯂꯥꯛꯑꯕꯅꯤꯅ, ꯍꯥꯏꯗꯤ ꯑꯃꯨꯛ ꯇꯧꯔ ꯇꯧꯔ ꯂꯥꯛꯄ ꯍꯥꯏꯗꯤ ꯑꯩꯈꯣꯏꯅ ꯃꯃꯥꯡꯗ ꯑꯃꯨꯛ ꯐꯦꯁ ꯑꯣꯏꯈ꯭ꯔꯕꯅꯤꯅ ꯏꯆꯦ ꯁꯨꯁꯤꯂꯥꯅ ꯑꯗꯨꯝ ꯑꯩꯈꯣꯏ ꯈꯪꯉꯝꯒꯗ꯭ꯔꯥ ꯍꯥꯏꯅ ꯍꯪꯕ ꯂꯥꯛꯄꯅꯦꯕ꯫ ꯑꯗꯣ ꯏꯆꯦ ꯁꯨꯁꯤꯂꯥꯒꯤꯁꯨ ꯁꯦꯝꯕꯤꯈ꯭ꯔꯦ ꯑꯩꯈꯣꯏ ꯃꯄꯥꯅ꯫ ꯌꯥꯔꯦ, ꯑꯗꯣ ꯍꯧꯖꯤꯛ ꯆꯥ ꯄꯨꯊꯣꯔꯛꯏꯅꯦ ꯑꯩꯈꯣꯏ, ꯑꯩꯒ ꯏꯆꯦ ꯁꯨꯁꯤꯂꯥꯒ ꯊꯛꯃꯤꯟꯅꯔꯒꯦ ꯆꯥ꯫ ꯑꯩꯈꯣꯏ ꯁꯣꯅꯣꯁꯨ ꯃꯁꯥ ꯉꯝꯗꯅ ꯉꯁꯤ ꯁ꯭ꯀꯨꯜ ꯆꯠꯇꯦ, ꯑꯗꯨꯒ ꯑꯩ ꯄꯔꯨꯅ ꯇꯨꯝ ꯍꯧꯒꯠꯂꯛꯄꯩ ꯇꯧꯔꯤꯁꯦ ꯌꯦꯡꯉꯨ, ꯒꯨꯟꯗꯥ ꯅꯣꯡꯃꯩ ꯄꯥꯏꯅ ꯂꯩꯈ꯭ꯔꯦ꯫ ꯆꯥ ꯊꯛꯄꯒ ꯂꯣꯏꯔꯦ꯫ ꯏꯆꯦ ꯊꯛꯑꯣ, ꯏꯪꯉꯝꯃꯅꯤ꯫ ꯑꯗꯨꯝ ꯌꯥꯏꯗ, ꯑꯩꯗꯤꯅꯦ ꯁꯨꯝ ꯏꯪꯉꯁꯨ ꯀꯩꯁꯨ ꯀꯥꯏꯗꯦꯕ꯫ ꯌꯥꯝ ꯍꯥꯎꯔꯦꯕ ꯅꯪ ꯆꯥꯁꯦ꯫ ꯀꯩ ꯁꯪꯒꯣꯝꯅꯣ ꯅꯪꯁꯦ? ꯑꯦꯕ꯭ꯔꯤꯗꯦ ꯄꯥꯎꯗꯔꯅꯤ꯫ ꯑꯦꯕ꯭ꯔꯤꯗꯦ ꯄꯥꯎꯗꯔ? ꯍꯥꯎꯔꯦ꯫ ꯑꯩꯗꯤ ꯑꯦꯕ꯭ꯔꯤꯗꯦ ꯄꯥꯎꯗꯔꯁꯦ ꯑꯩꯈꯣꯏꯗꯤ ꯀꯩꯅꯣ ꯇꯧꯗꯦꯕ, ꯑꯩꯈꯣꯏꯗꯤ ꯑꯃꯨꯜ ꯇꯥꯖꯥꯅ ꯇꯧꯔꯦꯕꯀꯣ꯫ ꯑꯣ, ꯑꯣ꯫ ꯑꯃꯨꯜ ꯇꯥꯖꯥ ꯂꯤꯀ꯭ꯋꯤꯗꯇꯣ꯫ ꯑꯗꯨ ꯇꯧꯔꯦ꯫ ꯑꯗꯣ ꯏꯅꯥꯎꯄꯥꯅ ꯁꯨꯙꯥ, ꯀꯩꯅꯣ, ꯁꯛꯇꯤ, ꯁꯨꯙꯥ ꯁꯛꯇꯤ ꯍꯥꯏꯅ ꯄꯥꯎꯗꯔ, ꯀꯩꯅꯣ, ꯄꯥꯎꯗꯔ ꯅꯠꯇꯦ, ꯁꯣꯔꯤ, ꯂꯤꯀ꯭ꯋꯤꯗ ꯁꯪꯒꯣꯝ ꯄꯦꯀꯦꯠ ꯀꯩꯅꯣ ꯇꯧꯕꯅꯦꯕ꯫ ꯑꯣ, ꯈꯪꯗꯦꯕꯣ꯫ ꯑꯗꯨꯃꯥꯏꯅ ꯄꯨꯔꯒ ꯊꯛꯑꯦꯕ ꯑꯩꯈꯣꯏꯁꯨ꯫ ꯑꯣ, ꯑꯩꯈꯣꯏ ꯀꯦꯟꯇꯤꯟꯗꯒꯤ ꯑꯗꯨꯝ ꯆꯥꯁꯦ꯫ ꯈꯨꯍꯥꯎꯗꯤ ꯑꯣꯏꯒꯤꯅꯦ, ꯄꯥꯎꯗꯔ ꯁꯪꯒꯣꯝꯒ ꯃꯥꯟꯅꯩꯁꯦ꯫ ꯏꯁꯥꯒꯁꯦ ꯍꯧꯖꯤꯛꯇ ꯈꯔ ꯅꯦꯅ ꯂꯥꯎꯔꯦ꯫ ꯏꯆꯦꯒꯤ ꯖꯥꯔꯦꯅ ꯍꯔꯥꯎꯈ꯭ꯔꯦ ꯏꯆꯦ꯫ ꯁꯦꯝꯕꯤꯔꯦ, thank you, thank you, ꯅꯣꯏ ꯄꯨꯝꯅꯃꯛ꯫ ꯑꯥꯁꯤꯔꯕꯥꯗ ꯄꯤ, ꯃꯪꯒꯣꯜ ꯑꯣꯏꯔꯣꯀꯣ꯫ ꯑꯩꯅ ꯑꯥꯁꯤꯔꯕꯥꯗ ꯄꯤꯔꯤꯁꯤꯅꯤ꯫ ꯄꯔꯨ, ꯑꯩꯈꯣꯏ ꯄꯔꯨ ꯇꯨꯝ ꯍꯧꯒꯠꯂꯛꯄꯩ ꯃꯣꯟ ꯅꯨꯡꯉꯥꯏꯇ꯭ꯔꯤꯕ꯫ ꯑꯗꯨꯅꯦ ꯁꯤꯁꯦ ꯅꯍꯥꯟꯗꯒꯤ ꯑꯩꯅꯅꯦ ꯈꯪꯕ꯭ꯔꯥ? ꯀꯩꯅꯣ ꯇꯧꯔꯤꯁꯤꯅꯦ, ꯀꯣꯛ ꯁꯥꯅ ꯂꯩꯅꯦꯕ꯫ ꯉꯥꯏꯍꯥꯛ ꯋꯥꯔꯤ ꯋꯥꯇꯥꯏ ꯁꯥꯟꯅꯔꯒ ꯏꯆꯦ ꯁꯨꯁꯤꯂꯥꯁꯨ ꯆꯠꯇꯣꯔꯦ, ꯃꯝꯊꯔꯦꯕ꯫ ꯑꯉꯥꯡ ꯑꯅꯤꯁꯨ ꯊꯝꯃꯝꯕꯅꯤꯅꯅꯦ꯫ ꯑꯗꯨꯏꯗꯤ ꯏꯆꯦ ꯁꯨꯁꯤꯂꯥꯅ ꯆꯧꯁꯤ ꯍꯥꯏꯕꯗ ꯑꯩꯈꯣꯏ ꯄꯔꯨꯁꯦ ꯌꯦꯡꯉꯨ ꯆꯠꯀꯦ ꯍꯥꯏꯅ ꯇꯧ ꯂꯩ ꯌꯦꯡꯉꯨ ꯃꯥ ꯀꯟꯅ꯫ ꯉꯁꯤꯒꯤ ꯑꯩꯒꯤ ꯕ꯭ꯂꯣꯒꯁꯤꯗꯤꯕ ꯃꯊꯣꯡ ꯃꯔꯥꯡ ꯑꯝꯇ ꯈꯪꯗ꯭ꯔꯦ꯫ ꯉꯁꯥꯏ ꯑꯌꯨꯛꯇꯒꯤꯗꯤ ꯑꯗꯨꯝ ꯑꯩꯅꯅꯦ ꯉꯔꯥꯡ DIYꯅꯦꯅ ꯁꯦꯝꯕꯗꯣ, ꯑꯗꯣ ꯕꯥꯕꯨ ꯅꯪ ꯆꯥ ꯂꯣꯏꯔꯕ? DIYꯅꯦꯅ ꯁꯦꯝꯕꯗꯣ ꯃꯌꯥꯝ, ꯑꯗꯨ ꯂꯣꯏꯁꯤꯜꯂꯒꯦ ꯍꯥꯏꯅ ꯑꯌꯨꯛꯇꯒꯤꯗꯤ ꯑꯩ ꯕ꯭ꯂꯣꯛ ꯁꯦꯝꯗ꯭ꯔꯦꯕ꯫ ꯑꯗꯨꯒ ꯍꯧꯖꯤꯛ ꯅꯨꯡꯊꯤꯟꯗ ꯏꯆꯦ ꯁꯨꯁꯤꯂꯥ ꯂꯥꯛꯑꯒ, ꯏꯆꯦ ꯁꯨꯁꯤꯂꯥꯗꯤ ꯆꯠꯈ꯭ꯔꯦꯀꯣ꯫ ꯆꯠꯈꯤ ꯂꯣꯏꯕꯒ ꯑꯩꯅ ꯉꯁꯤ ꯁꯟꯗꯥꯁꯦ, ꯑꯩꯈꯣꯏ ꯉꯁꯤꯗꯤ, ꯍꯧꯖꯤꯛꯄꯨꯗꯤ ꯊꯥꯡꯒꯠꯈ꯭ꯔꯦꯀꯣ꯫ ꯑꯩꯅ ꯈꯦꯆ꯭ꯔꯤ ꯃꯍꯤ ꯂꯥꯡꯕ ꯑꯃ, ꯈꯦꯆ꯭ꯔꯤ ꯃꯍꯤ ꯂꯥꯡꯕꯗꯣ ꯊꯣꯡꯉꯒ ꯊꯥꯡꯗꯤ ꯊꯥꯡꯒꯠꯈ꯭ꯔꯦ꯫ ꯑꯗꯣ ꯑꯗꯨ ꯏꯗꯤꯇꯤꯡ ꯂꯣꯏꯕꯒ ꯃꯌꯥꯝ ꯑꯃꯨꯛ ꯑꯩꯒꯤ ꯕ꯭ꯂꯣꯛꯁꯦ ꯑꯃꯨꯛ ꯍꯧꯔꯦ꯫ ꯑꯩꯈꯣꯏ ꯃꯄꯥꯗꯤ ꯗ꯭ꯌꯨꯇꯤ ꯆꯠꯈ꯭ꯔꯦꯕ꯫ ꯑꯗꯨꯒ ꯍꯧꯖꯤꯛ ꯑꯩꯈꯣꯏ ꯄꯔꯨꯈꯣꯏꯁꯨ ꯆꯥ ꯂꯣꯏꯔꯦ꯫ ꯉꯔꯥꯡꯒꯤ ꯑꯗꯨꯝ ꯍꯥꯏꯔꯒꯦꯕ, ꯉꯔꯥꯡꯒꯤ ꯈꯦꯆ꯭ꯔꯤ ꯊꯣꯡꯕꯗꯨꯒꯤ ꯃꯈꯥ ꯇꯥꯔꯦ ꯑꯃꯨꯛꯀ ꯑꯃꯨꯛ꯫ ꯑꯗꯨꯁꯦ ꯍꯧꯖꯤꯛ ꯑꯩꯈꯣꯏ ꯁꯣꯅꯨ ꯍꯣꯏ ꯂꯥꯏꯔꯤꯛ ꯇꯧꯅꯈ꯭ꯔꯦ꯫ ꯑꯩꯈꯣꯏ ꯄꯔꯨꯁꯨ ꯂꯥꯏꯔꯤꯛ ꯄꯨꯊꯣꯔꯛꯑꯣ꯫ ꯃꯣ ꯅꯪ ꯈꯦꯆꯤ? ꯃꯕꯨꯛ ꯊꯜꯂꯕ? ꯊꯜꯂꯦ꯫ ꯃꯃꯤꯠꯀ ꯀꯣꯝꯈ꯭ꯔꯦ ꯃꯥ ꯉꯁꯤ ꯆꯥꯛ ꯆꯥꯗꯕꯗ꯫ ꯃꯁꯥ ꯅꯨꯡꯉꯥꯏꯇꯕ ꯍꯥꯏꯁꯦ꯫ ꯑꯗꯣ ꯉꯁꯤꯗꯤ ꯇꯦꯁ ꯂꯩꯅꯦ ꯏꯪꯂꯤꯁ 1ꯒꯤ, ꯉꯁꯤꯗꯤ ꯊꯥꯕ ꯉꯝꯍꯧꯗ꯭ꯔꯦ꯫ ꯑꯗꯨꯕꯨꯗꯤ ꯑꯩꯈꯣꯏꯒꯤ ꯃꯥꯔꯛ 10ꯒꯤꯅꯦꯕꯀꯣ꯫ ꯑꯗꯨꯁꯨ ꯃꯥꯔꯛ 10ꯒꯤ ꯑꯣꯏꯔꯁꯨ ꯃꯥ ꯊꯥꯍꯧꯗ꯭ꯔꯦ ꯉꯁꯤ꯫ ꯑꯗꯣ ꯍꯌꯦꯡꯒꯤ ꯃꯥ ꯑꯃꯨꯛ ꯄꯥꯔꯤ꯫ ꯑꯗꯨꯒ ꯃꯌꯥꯝ ꯁꯤꯁꯦ ꯑꯩꯅꯅꯦ, ꯑꯩ ꯉꯁꯥꯏ ꯕ꯭ꯂꯣꯛ ꯁꯦꯝꯍꯧꯗ꯭ꯔꯤꯁꯦ, ꯑꯁꯤ ꯁꯦꯝꯕꯗ ꯑꯗꯨꯝ ꯑꯩꯒꯤ ꯃꯇꯝꯁꯦ ꯆꯠꯈꯤꯕ ꯈꯪꯍꯧꯗ꯭ꯔꯦ꯫ ꯁꯤ ꯐꯖꯕ꯭ꯔꯥ ꯌꯦꯡꯉꯨ ꯃꯌꯥꯝ, ꯉꯔꯥꯡꯒꯤꯗꯨꯅꯦ ꯁꯤꯁꯦ꯫ ꯁꯤꯁꯦ ꯑꯩꯈꯣꯏꯒꯤ, ꯑꯁꯤꯁꯦ ꯉꯔꯥꯡ ꯁꯦꯝꯕꯗꯣ ꯐꯖꯅ ꯀꯪꯉꯦꯕ, ꯃꯅꯨꯡꯗꯤ ꯀꯂꯔ ꯇꯧꯗ꯭ꯔꯦꯗ, ꯑꯗꯨꯝ ꯁꯨꯃꯥꯏꯅ ꯊꯦꯠꯈꯤꯗꯣꯏꯅꯤꯅꯅꯦ꯫ ꯑꯗꯨꯒ ꯑꯁꯤꯁꯤꯅ ꯁꯨꯃꯥꯏꯅ ꯇꯧꯔꯒ ꯑꯩꯅ ꯌꯥꯟꯊꯔꯒꯦ ꯇꯧꯕ꯫ ꯑꯁꯤ ꯁꯦꯝꯒꯦ ꯍꯥꯏꯗꯅꯅꯦ, ꯋꯌꯔꯁꯤꯒꯗꯗꯤꯀꯣ, ꯋꯌꯔꯅꯦꯕ ꯁꯤꯀꯣ ꯃꯌꯥꯝ, ꯁꯤꯒꯤ ꯃꯔꯤꯁꯦ꯫ ꯑꯗꯣ ꯑꯁꯤꯒꯤ ꯇꯧꯕ ꯋꯌꯔꯅꯦꯕ꯫ ꯑꯗꯣ ꯁꯤ ꯋꯌꯔꯁꯤꯒꯗ ꯑꯩꯅꯅꯦ, ꯁꯤꯒ ꯂꯩꯔꯦ꯫ ꯑꯩꯈꯣꯏꯒꯤ ꯁꯤ ꯎꯟꯁꯦ, ꯎꯟꯁꯤꯅ ꯂꯩꯁꯟꯕꯅꯦꯕ꯫ ꯑꯗꯣ ꯑꯃꯈꯛꯇꯪꯇ ꯁꯦꯝꯃꯛꯄꯗ ꯋꯥꯕꯅ ꯂꯣꯏꯈ꯭ꯔꯦ꯫ ꯑꯗꯨꯅ ꯑꯩ ꯃꯔꯤ ꯃꯉꯥ ꯌꯥꯟꯊꯔꯛꯀꯦꯅ ꯇꯧꯕꯅꯦꯕ꯫ ꯁꯨꯃꯥꯏ ꯁꯨꯃꯥꯏꯅ ꯌꯥꯟꯊꯔꯒꯅꯦ ꯃꯊꯛꯇ ꯇꯧꯔꯒ꯫ ꯑꯗꯨ ꯉꯝꯃꯔꯣꯏ ꯑꯩ ꯈꯟꯖꯕꯗ꯫ ꯃꯉꯥꯈꯛ ꯁꯦꯝꯕ ꯍꯥꯏꯁꯤꯗꯤ ꯑꯩ ꯉꯝꯒꯅꯤ ꯑꯩ ꯊꯥꯖꯗ꯭ꯔꯦꯕ꯫ ꯑꯗꯣ ꯑꯗꯨꯝ ꯑꯅꯤꯈꯛ ꯁꯦꯝꯃꯒ ꯃꯅꯨꯡꯗ ꯂꯩ ꯑꯗꯨꯝ ꯁꯦꯠꯂꯅꯤ꯫ ꯑꯗꯣ ꯁꯨꯃꯥꯏꯅ ꯁꯦꯝꯃꯦ꯫ ꯁꯨꯃꯥꯏ ꯁꯨꯃꯥꯏꯅ ꯇꯧꯔꯒ ꯁꯦꯝꯃꯤꯅꯦꯕ꯫ ꯅꯞꯄꯤ ꯍꯧꯖꯤꯛ ꯑꯩꯅ ꯀꯂꯔ ꯊꯥꯖꯤꯟꯈꯤꯕꯒꯤꯅꯦ꯫ ꯁꯦ ꯁꯨꯃꯥꯏꯅ꯫ ꯑꯩ ꯇꯣꯅꯤ ꯁꯦꯠꯀ ꯂꯣꯏꯅ ꯆꯥꯏꯔꯦ ꯃꯌꯥꯝ, ꯐꯤꯒꯤ ꯐꯤ ꯅꯠꯇꯅꯤ꯫ ꯑꯗꯒꯤ ꯅꯥꯄꯨꯁꯤꯅ ꯗꯤꯋꯥꯂꯤ ꯌꯧꯁꯜꯂꯛꯑꯕꯅꯤꯅ ꯂꯥꯏꯒꯤ ꯃꯈꯥꯒꯤ ꯊꯥꯅꯕ ꯑꯩꯅ ꯁꯦꯝꯒꯦ ꯍꯥꯏꯅ ꯄꯨꯊꯣꯛꯑꯝꯕꯅꯦꯕ꯫ ꯄꯨꯡꯆꯥꯏ ꯆꯥꯏꯔꯦ ꯁ꯭ꯋꯥꯏꯒꯁꯦ꯫ ꯑꯗꯣ ꯁꯨꯃꯥꯏꯅ ꯁꯦꯝꯃꯒꯅꯦ, ꯑꯁꯤꯒꯤ ꯋꯌꯥꯔꯁꯤꯗ ꯁꯨꯃꯥꯏꯅ ꯇꯧꯔ ꯇꯧꯔꯒ ꯑꯩꯈꯣꯏꯒꯤ ꯍꯣꯠ ꯒ꯭ꯂꯨ ꯒꯟꯅ ꯅꯞꯄꯤꯅꯦꯕ꯫ ꯑꯗꯣ ꯁꯤ ꯌꯦꯡꯉꯨ꯫ ꯀꯕꯔꯁꯦ ꯇꯧꯔ ꯇꯧꯔ ꯁꯨꯃꯥꯏꯅ ꯇꯧꯔꯒ ꯑꯩꯅꯅꯦ ꯅꯞꯁꯜꯂꯤꯅꯦꯕ ꯀꯩꯅꯣꯅ, ꯍꯣꯠ ꯒ꯭ꯂꯨ ꯒꯟꯅꯅꯦ꯫ ꯍꯣꯠ ꯒ꯭ꯂꯨ ꯒꯟꯗꯣ ꯄꯔꯨꯅ ꯒꯟꯅꯦ ꯍꯥꯏꯅ ꯁꯥꯟꯅꯔꯝꯕꯅꯤ꯫ ꯑꯩꯅ ꯂꯣꯠꯁꯟꯅ ꯊꯝꯕ ꯃꯥꯏ ꯃꯃꯥꯡꯗꯒ ꯇꯧꯕ ꯌꯥꯄꯣꯠ ꯅꯠꯇꯦ ꯍꯥꯏꯅ꯫ ꯁꯤ ꯅꯞꯁꯟꯂꯒꯅꯦ ꯑꯗꯨꯃꯥꯏꯅ ꯇꯧꯔꯒ, ꯑꯗꯨꯒꯩꯗꯤ ꯆꯥꯔꯠ ꯄꯦꯄꯔ ꯇꯧꯔꯒ ꯁꯨꯝ ꯁꯨꯃꯥꯏꯅ ꯀꯩꯅꯣ ꯇꯧꯔꯦꯕ꯫ ꯑꯗꯨꯒ ꯁꯨꯃꯥꯏꯅ ꯅꯞꯄꯤꯅꯤ꯫ ꯑꯗꯣ ꯁꯤꯃꯗꯤ ꯑꯗꯨꯝ ꯒ꯭ꯌꯥꯟ ꯇꯥꯗꯦ, ꯋꯥꯔꯦꯕ ꯌꯥꯝꯅ ꯑꯁꯤ ꯁꯦꯝꯕꯗ꯫ ꯑꯗꯨꯅ ꯃꯉꯥꯈꯛ ꯇꯧꯒꯦ ꯈꯜꯂꯝꯕꯁꯦ ꯇꯧꯔꯔꯣꯏ, ꯑꯗꯨꯝ ꯑꯅꯤꯈꯛꯇꯪ ꯌꯥꯟꯊꯔꯅꯤ꯫ ꯉꯁꯤꯗꯤ ꯉꯝꯒꯅꯤ ꯑꯩ ꯊꯥꯖꯗꯦ꯫ ꯑꯗꯨ ꯃꯌꯥꯝ ꯐꯖꯕ꯭ꯔꯥ ꯍꯥꯏꯅ ꯑꯃꯈꯛꯇꯪ ꯂꯣꯏꯔꯁꯨ ꯁꯤꯗ ꯅꯞꯁꯟꯒꯦ, ꯌꯦꯡꯒꯦ ꯐꯖꯕ꯭ꯔꯥ ꯍꯥꯏꯅ꯫ ꯁꯤꯒꯤ ꯃꯅꯤꯡꯗ ꯑꯩꯅ ꯅꯍꯥꯟ ꯑꯩꯈꯣꯏꯒꯤ ꯑꯣꯟꯂꯥꯏꯟꯗꯒꯤ ꯋꯥꯜ ꯄꯦꯟꯇꯤꯡ ꯂꯩꯕꯗꯣ, ꯑꯗꯨꯒꯤ ꯃꯅꯤꯡꯗ ꯁꯤꯅꯤ ꯁꯨꯝ ꯗꯕꯜ ꯁꯥꯏꯠ ꯇꯦꯞꯁꯦ, ꯑꯁꯤꯁꯤꯅꯦꯕ ꯑꯩꯁꯨ ꯁꯨꯝ ꯅꯞꯁꯜꯂꯒꯦ꯫ ꯑꯗꯣ ꯑꯩꯅ ꯁꯨꯃꯥꯏꯅ ꯇꯧ ꯂꯩꯔꯗꯤ ꯑꯩꯈꯣꯏ ꯁꯣꯅꯨ ꯂꯥꯏꯔꯤꯛ ꯇꯧꯔꯔꯣꯏ꯫ ꯑꯗꯨꯅ ꯑꯩ ꯁꯤ ꯅꯞꯄꯒ ꯑꯗꯨꯝ ꯉꯁꯤꯒꯤ ꯕ꯭ꯂꯣꯒꯁꯦ ꯂꯣꯏꯁꯤꯜꯂꯒ ꯍꯌꯦꯡ ꯑꯃꯨꯛ ꯇꯥꯔꯒꯦ꯫ ꯑꯩꯈꯣꯏ ꯃꯄꯥꯁꯨ ꯗ꯭ꯌꯨꯇꯤ ꯆꯠꯈ꯭ꯔꯦ꯫ ꯑꯗꯣ ꯁꯦ ꯍꯧꯖꯤꯛ ꯁꯤꯁꯦ ꯇꯦꯗꯤ ꯕꯤꯌꯔꯁꯤꯒꯤ ꯃꯊꯛꯇꯅꯦ ꯅꯞꯀꯦ ꯇꯧꯕꯅꯤ, ꯑꯗꯣ ꯅꯞꯁꯜꯂꯒꯦ꯫ ꯅꯞꯁꯜꯂꯦ ꯍꯧꯖꯤꯛ꯫ ꯑꯩꯅ ꯏꯇꯣꯝꯇ ꯑꯗꯨꯝ ꯅꯞꯄꯅꯤꯅꯅꯦ, ꯄꯩꯕ꯭ꯔꯥ ꯍꯥꯏꯅ ꯈꯟꯕ, ꯑꯗꯣ ꯄꯩꯗꯤ ꯄꯩꯗ꯭ꯔ ꯃꯥꯜꯂꯦ꯫ ꯑꯗꯨꯒ ꯍꯧꯖꯤꯛ ꯑꯩꯅ ꯁꯥꯖꯕ ꯑꯁꯥꯡꯕ ꯂꯩꯗꯣ ꯑꯗꯨꯃꯨꯛ ꯅꯞꯁꯜꯂꯒꯦ꯫ ꯍꯧꯖꯤꯛ ꯑꯩꯅꯅꯦ ꯁꯤꯗ ꯇꯥꯔ ꯑꯃ ꯇꯧꯔꯒ ꯂꯩꯁꯜꯂꯒꯅꯦ ꯀꯣꯠꯁꯟꯒꯦ ꯇꯧꯕ꯫ ꯇꯥꯔꯁꯤꯁꯨ ꯀꯥꯏꯗꯩ ꯐꯪꯗꯣꯏꯅꯣ ꯈꯪꯗꯦ꯫ ꯇꯥꯔꯅ ꯇꯧꯗꯗꯤ ꯀꯔꯤꯅ ꯀꯣꯠꯀꯅꯤ ꯁꯤꯕꯨ? ꯑꯥꯏꯗꯤꯌꯥ ꯑꯝꯇꯪ ꯁꯥꯟꯅꯈꯤ ꯇꯥꯔꯦ꯫ ꯏꯁꯄ꯭ꯔꯤꯡ ꯑꯃꯗꯤ ꯐꯪꯅꯔꯦ, ꯑꯁꯤꯅ ꯀꯣꯠꯁꯟꯈ꯭ꯔꯦ꯫ ꯑꯩꯅ ꯁꯨꯃꯥꯏꯅ ꯌꯥꯟꯒꯦ ꯍꯥꯏꯅ ꯈꯟꯕꯅꯦꯕꯀꯣ ꯃꯌꯥꯝ, ꯑꯗꯨꯒꯅꯦ ꯅꯞꯁꯟꯅ ꯂꯩꯈ꯭ꯔꯦ ꯃꯅꯨꯡꯁꯤꯗꯤ꯫ ꯋꯥꯎ, ꯕ꯭ꯌꯨꯇꯤꯐꯨꯜ ꯍꯥꯏ ꯄꯔꯕꯅ꯫ ꯚꯤꯗꯤꯑꯣꯁꯦ ꯀꯂꯔ ꯀꯩꯅꯣꯝ ꯇꯧꯈ꯭ꯔꯦꯕ꯫ ꯁꯨꯃꯥꯏꯅ ꯁꯥꯏꯠꯇꯒꯤ ꯑꯩꯅ ꯊꯥꯗꯔꯛꯀꯦ ꯇꯧꯕꯅꯦꯕ, ꯑꯗꯨꯒ ꯁꯤꯁꯦ ꯈꯤꯇꯪ ꯀꯩꯅꯣ ꯇꯧꯔꯦ, ꯅꯞꯁꯟꯈ꯭ꯔꯦ ꯁꯣꯝꯗ ꯆꯠꯂꯒ꯫ ꯀꯩꯒꯤꯅꯣ ꯁꯤꯕꯨ? ꯁꯨꯃꯥꯏꯅ ꯈꯔ ꯇꯥꯔꯗꯤ ꯐꯖꯒꯗꯕ꯫ ꯑꯩꯈꯣꯏ ꯄꯔꯨ ꯁ꯭ꯀꯨꯜꯗꯒꯤ ꯍꯣꯝꯋꯥꯔꯛ ꯄꯤꯔꯛꯑꯦꯅ ꯗ꯭ꯔꯣꯌꯤꯡꯅꯤ ꯀꯂꯔ ꯇꯧꯈ꯭ꯔꯦ ꯃꯥ꯫ ꯑꯗꯣ ꯑꯌꯥꯝꯕꯗꯤ ꯃꯌꯥꯝ ꯑꯩꯒꯤ ꯕ꯭ꯂꯣꯒꯁꯦ ꯅꯨꯡꯗꯥꯡꯒꯤ ꯌꯥꯎꯗꯕꯅꯦꯕ, ꯁꯟꯗꯥꯒꯤ ꯊꯕꯛ ꯂꯣꯏꯁꯤꯜꯂꯒ ꯉꯥꯏꯍꯥꯛ ꯑꯉꯥꯡꯗꯁꯨ ꯌꯦꯡꯗꯕ ꯌꯥꯗꯕꯅꯤꯅꯅꯦ꯫ ꯑꯗꯣ ꯁꯣꯅꯨꯁꯨ ꯃꯅꯥꯛꯇ ꯐꯝꯗꯗꯤ ꯂꯥꯏꯔꯤꯛꯁꯦ ꯇꯧꯅꯤꯡꯗꯦꯕ꯫ ꯑꯗꯨꯅ ꯑꯩꯅ ꯃꯈꯥꯗ ꯐꯝꯃꯒ ꯁꯤꯁꯦ ꯁꯦꯝꯕ ꯍꯣꯠꯅꯕꯀꯣ, ꯑꯗꯨꯒ ꯃꯥ ꯁꯨꯝ ꯂꯥꯏꯔꯤꯛ ꯄꯥꯍꯟꯕ꯫ ꯑꯗꯨꯝ ꯑꯩꯅ ꯋꯥ ꯉꯥꯡ ꯂꯩꯔꯗꯤ ꯃꯥ ꯀꯩꯅꯣ ꯇꯧꯋꯦꯕ, ꯂꯥꯏꯔꯤꯛ ꯄꯥꯅꯤꯡꯗꯦꯕ꯫ ꯑꯗꯣ ꯑꯩ ꯁꯨꯃꯥꯏꯅ ꯇꯧꯔꯒ ꯑꯩ ꯅꯞꯄ ꯑꯣꯏꯒꯦ, ꯑꯗꯨꯒ ꯃꯥꯁꯨ ꯁꯨꯝ ꯌꯦꯡꯉꯦ ꯑꯉꯥꯡꯁꯤꯡꯁꯨꯅꯦ꯫ ꯒ꯭ꯂꯨꯁꯦ ꯅꯞꯄꯗ ꯈꯔ ꯐꯖꯕ, ꯈꯔ ꯐꯖꯗꯕ, ꯑꯗꯨꯒ ꯑꯩꯗꯤ ꯑꯩꯅ ꯌꯦꯛꯅꯤꯡꯕꯒꯤꯀꯣ, ꯀꯂꯔ ꯊꯥ ꯂꯣꯏꯔꯒ ꯄꯥꯏꯁꯜꯂꯨꯕꯒꯤ ꯀꯩꯁꯨ ꯃꯔꯥꯡ ꯇꯨꯔꯥꯡꯕꯁꯨ ꯌꯥꯎꯔꯦ꯫ ꯑꯗꯣ ꯑꯃꯈꯛꯅꯦ, ꯈꯇꯪ ꯑꯂꯟꯕ ꯌꯥꯎꯔꯦ꯫ ꯑꯗꯣ ꯑꯃꯈꯛꯀ ꯁꯥꯒꯦ ꯃꯌꯥꯝ꯫ ꯑꯗꯨ ꯌꯦꯡꯃꯤꯟꯅꯔꯁꯤ꯫ ꯁꯦ ꯑꯩꯅ ꯄꯤꯁꯇꯥꯁꯦ ꯀꯣꯕꯔ ꯆꯞ ꯃꯥꯟꯅꯕ ꯑꯃ ꯂꯧꯔꯦ, ꯑꯗꯨꯒ ꯍꯣꯠ ꯒ꯭ꯂꯨ ꯒꯟꯅ ꯁꯨꯃꯥꯏꯅ ꯅꯞꯁꯜꯂꯦ, ꯑꯗꯨꯒ ꯍꯧꯖꯤꯛ ꯀꯂꯔ ꯊꯥꯖꯤꯜꯂꯅꯤ꯫ ꯑꯗꯣ ꯁꯤ ꯅꯦꯜ ꯄꯣꯂꯤꯁ ꯅꯠꯇꯦꯕꯀꯣ, ꯑꯩꯅ ꯁꯨꯝ ꯊꯥꯕ ꯅꯨꯡꯉꯥꯏꯅꯦꯅ ꯅꯦꯜ ꯄꯣꯂꯤꯁ ꯌꯥꯎꯗꯕꯅꯦꯕ꯫ ꯑꯁꯤꯒꯤꯗ ꯔꯦꯗ ꯀꯂꯔꯒꯤ ꯀꯂꯔ ꯂꯩꯌꯦꯕꯅꯦ, ꯄꯦꯟ ꯇꯧꯅꯕ, ꯑꯗꯣ ꯇꯧꯔꯒ ꯇꯩꯁꯜꯂꯦ꯫ ꯑꯗꯨꯒ ꯁꯤꯁꯦ ꯁꯨꯝ ꯈꯥꯂꯤ ꯑꯣꯏꯕ ꯐꯖꯗꯦꯅꯅꯦ, ꯑꯩꯅ ꯃꯔꯛ ꯃꯔꯛꯇ ꯁꯨꯝ ꯃꯃꯥꯡꯗ, ꯃꯥꯒꯤ ꯑꯩꯈꯣꯏꯒꯤ ꯃꯃꯥꯡꯗ ꯁꯥꯈꯤꯕꯗꯨꯁꯨ ꯁꯤ ꯆꯤꯝꯀꯤꯁꯦ, ꯁꯤꯁꯦ ꯑꯩꯅ ꯅꯞꯈꯤꯕ, ꯑꯩꯅ ꯁꯨꯝ ꯅꯞꯁꯜꯂꯤꯕꯅꯤ, ꯁꯨꯝ ꯐꯖꯒꯗ꯭ꯔꯥ ꯍꯥꯏꯅ꯫ ꯃꯃꯥꯡꯒꯤꯗꯨꯗꯁꯨ ꯅꯞꯈ꯭ꯔꯦ, ꯁꯤꯃꯁꯨ ꯅꯞꯁꯜꯂꯒꯦ꯫ ꯀꯂꯔ ꯊꯥꯔꯤꯉꯩꯗ ꯉꯥꯏꯍꯥꯛ ꯀꯪꯉꯤꯉꯩꯗꯅꯦ, ꯑꯩ ꯃꯅꯥꯁꯦ ꯁꯦꯝꯍꯧꯔꯒꯦ꯫ ꯃꯅꯥꯁꯦ ꯆꯥꯔꯠ ꯄꯦꯄꯔꯅꯦꯕꯀꯣ ꯁꯤꯁꯦ, ꯑꯁꯪ ꯃꯥꯟꯅꯕ ꯃꯆꯨꯒꯤ ꯗꯥꯔꯛ ꯑꯁꯪꯕꯗꯣ ꯐꯪꯉꯛꯇꯔꯦ, ꯈꯤꯇꯪꯗꯤ ꯋꯥꯎꯔꯦ ꯁꯤꯁꯦ꯫ ꯑꯗꯨꯏꯁꯨ ꯁꯨꯝ ꯄꯥꯟꯁꯜꯂꯦ, ꯑꯩꯅ ꯌꯥꯡꯅꯤꯡꯕꯒꯤ ꯊꯨꯅꯤꯡꯕꯒꯤ ꯆꯥꯡꯗꯨꯅꯅꯦ꯫ ꯑꯗꯣ ꯁꯤꯁꯦ ꯁꯨꯃꯥꯏꯅ ꯇꯧꯔꯒ ꯑꯩꯅ ꯃꯅꯥꯁꯦ ꯀꯛꯑꯦꯕꯀꯣ꯫ ꯀꯛꯑꯒ ꯄꯥꯟꯁꯤꯜꯂꯅꯤ꯫ ꯑꯩꯈꯣꯏꯒꯤ ꯀꯩꯅꯣ, ꯃꯄꯥꯟ ꯃꯄꯥꯟꯁꯦ ꯈꯤꯇꯪ ꯀꯩꯅꯣ ꯐꯦꯕꯤꯀꯣꯜ ꯇꯩꯔꯒꯅꯦ ꯅꯞꯁꯜꯂꯒꯦ꯫ ꯒꯨꯗ ꯃꯣꯔꯅꯤꯡ ꯃꯌꯥꯝ꯫ ꯉꯔꯥꯡꯒꯤ ꯂꯩꯗꯣ ꯁꯦꯝꯕ ꯂꯣꯏꯔꯒ ꯑꯗꯨꯝ ꯆꯥꯛ ꯆꯥꯔꯒ ꯑꯃꯨꯛ ꯑꯩꯈꯣꯏ ꯇꯨꯝꯅꯔꯦ꯫ ꯑꯗꯨꯒ ꯅꯣꯡꯉꯥꯜꯂꯦ꯫ ꯅꯣꯡꯉꯥꯜꯂꯛꯑꯃꯤꯅ ꯍꯧꯖꯤꯛ ꯑꯉꯥꯡ ꯑꯅꯤꯒꯤ ꯁ꯭ꯀꯨꯜꯒꯤ ꯆꯠꯄꯒꯤ ꯇꯂꯥꯕꯤ ꯑꯃꯨꯛ, ꯑꯗꯣ ꯑꯩꯈꯣꯏ ꯁꯣꯅꯨꯁꯦ ꯉꯁꯤꯗꯤ ꯈꯔ ꯅꯨꯡꯉꯥꯏꯔꯦ ꯃꯁꯥ, ꯑꯗꯨꯅ ꯇꯦꯁꯁꯨ ꯂꯩꯕꯅꯤꯅ ꯃꯥ ꯈꯔ ꯅꯨꯡꯉꯥꯏꯔꯕꯅꯤꯅ ꯉꯁꯤꯗꯤ ꯁ꯭ꯀꯨꯜꯁꯦ ꯊꯥꯔꯦ꯫ ꯈꯤꯇꯪ ꯈꯤꯇꯪꯗꯤ ꯅꯣꯡꯉꯥꯜꯂꯝꯗꯥꯏꯁꯦ ꯏꯪꯉꯦꯕꯀꯣ, ꯅꯣꯡꯉꯥꯜꯂꯛꯄꯁꯦꯅꯦ꯫ ꯑꯗꯨꯅ ꯑꯩꯈꯣꯏ ꯄꯔꯨꯁꯦ ꯈꯣꯡꯒ꯭ꯔꯥꯎ ꯑꯁꯥꯡꯕꯒ ꯁꯦꯠꯄꯤꯔꯦ꯫ ꯈꯣꯡꯒ꯭ꯔꯥꯎ ꯑꯁꯥꯡꯕ ꯁꯦꯠꯄꯤꯕꯁꯤꯗꯅꯦ ꯁ꯭ꯀꯨꯜꯒꯤ ꯌꯨꯅꯤꯐꯣꯔꯝꯅꯦꯕ, ꯍꯦꯔꯣꯅꯤ ꯀꯥꯏ ꯃꯇꯣꯝ ꯍꯥꯏꯖꯈ꯭ꯔꯕꯅꯤꯁꯦ꯫ ꯑꯗꯣ ꯐꯨꯔꯤꯠꯇꯤ ꯃꯣꯏ ꯁ꯭ꯋꯦꯇꯔ ꯍꯧꯖꯤꯛꯐꯥꯎ ꯁ꯭ꯀꯨꯜꯗꯒꯤ ꯄꯤꯗ꯭ꯔꯤꯑꯕ꯫ ꯑꯗꯨꯅ ꯑꯩꯅꯅꯦ ꯑꯁꯥꯡꯕ, ꯈꯨꯗꯥꯡ ꯑꯁꯥꯡꯕ ꯑꯃꯗꯤ ꯃꯅꯨꯡꯗ ꯎꯞꯍꯜꯂꯦ꯫ ꯑꯗꯣ ꯃꯥꯏ ꯈꯣꯡꯎꯞ ꯑꯃꯨꯛ ꯎꯞꯄꯤꯔꯒꯦ꯫ ꯑꯩꯈꯣꯏ ꯁꯣꯅꯨꯁꯦ ꯇꯤꯐꯤꯟ ꯀꯥꯎꯔꯝꯃꯤ ꯌꯦꯡꯉꯣ, ꯑꯩꯅ ꯏꯃꯨꯡꯗ ꯑꯃꯨꯛ ꯆꯪꯉ ꯊꯤꯔꯝꯗ꯭ꯔꯗꯤ ꯇꯤꯐꯤꯟ ꯀꯥꯎꯔꯝꯃꯗꯕꯅꯤ꯫ ꯑꯗꯣ ꯆꯣ, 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 ꯆꯠꯁꯤ, ꯆꯠꯂꯨ꯫ ꯆꯠꯁꯤ ꯂꯥꯎ, ꯆꯠꯁꯤ ꯂꯥꯎ, ꯊꯦꯡꯉꯦ꯫ ꯑꯉꯥꯡꯒꯤ ꯗ꯭ꯌꯨꯇꯤ ꯂꯣꯏꯔꯦ ꯃꯌꯥꯝ, ꯑꯗꯨꯒ ꯂꯩ ꯍꯦꯛꯂꯛꯏꯅꯦ꯫ ꯑꯗꯨꯒ ꯃꯌꯥꯝ, ꯑꯁꯤꯒꯤꯅꯦ ꯄꯤꯡꯛ ꯀꯂꯔꯅꯦꯕꯀꯣ, ꯋꯥꯏꯠ ꯀꯂꯔꯗꯤ ꯅꯠꯇꯦꯕ ꯑꯁꯤꯁꯦꯅꯦ꯫ ꯑꯁꯤ ꯀꯔꯤ ꯂꯩꯒꯦ ꯀꯧꯒꯦꯗꯤ ꯈꯪꯗꯦ꯫ ꯑꯁꯤ ꯂꯩꯁꯦ ꯂꯥꯏꯗ ꯀꯠꯅꯕ꯭ꯔꯥ ꯀꯠꯅꯗꯕ꯭ꯔꯥ ꯈꯪꯗꯦ꯫ ꯑꯁꯤꯗꯤ ꯌꯥꯝ ꯃꯔꯥꯡ ꯀꯥꯏꯅꯗꯤ ꯄꯥꯜꯂꯦꯕꯀꯣ ꯂꯩꯁꯦ꯫ ꯑꯗꯨꯅ ꯑꯇꯩꯗꯤ ꯂꯩ ꯀꯌꯥ ꯐꯪꯗꯕ꯫ ꯑꯩꯅ ꯑꯗꯨꯝ ꯂꯥꯏꯗ ꯀꯠꯅꯤꯡꯕꯒꯤ ꯑꯁꯤꯁꯦ ꯀꯠꯀꯦ ꯍꯥꯏꯅ ꯇꯧꯕꯅꯦ꯫ ꯅꯍꯥꯟꯗꯩꯁꯨ ꯀꯠꯂꯛꯑꯦꯕ꯫ ꯑꯗꯨ ꯈꯪꯗꯕ, ꯀꯠꯅꯕ꯭ꯔꯥ ꯀꯠꯅꯗꯕ꯭ꯔꯥ, ꯀꯔꯤ ꯂꯩ ꯀꯧꯒꯦꯁꯨ ꯈꯪꯗꯦ꯫ ꯑꯗꯨꯒ ꯑꯃꯁꯤꯅ ꯒꯨꯂꯥꯞ ꯃꯊꯨꯟ ꯅꯥꯏꯕꯤꯔꯥ ꯈꯪꯗꯦꯕ꯫ ꯑꯁꯦ ꯒꯨꯂꯥꯞ ꯃꯊꯨꯟ ꯅꯥꯏꯕꯤꯁꯦ ꯑꯅꯤꯈꯛꯀ ꯐꯪꯉꯦ ꯉꯁꯤꯒꯤ ꯂꯩ ꯂꯥꯏꯒꯤ꯫ ꯁꯤ ꯂꯩꯁꯦ꯫ ꯃꯌꯥꯝ, ꯉꯁꯤꯒꯤ ꯑꯩꯒꯤ ꯕ꯭ꯂꯣꯒꯁꯤꯗꯤ ꯌꯦꯡꯉꯨ꯫ ꯑꯩꯈꯣꯏ ꯄꯔꯨ ꯁ꯭ꯀꯨꯜ ꯆꯠꯇꯅ ꯍꯜꯂꯛꯑꯦ꯫ ꯑꯗꯨꯒ ꯃꯥ ꯁ꯭ꯀꯨꯜꯗꯩ ꯍꯜꯂꯛꯑꯒ ꯑꯃꯨꯛ ꯀꯩ ꯆꯥꯏꯅꯣ ꯌꯦꯡꯉꯨ꯫ ꯀꯣꯏ ꯆꯥꯔꯤ꯫ ꯑꯗꯣ ꯑꯩꯅꯅꯦ ꯃꯌꯥꯝ, ꯉꯔꯥꯡꯁꯦ ꯂꯣꯏꯅ ꯁꯥꯔꯝꯕꯗꯨꯅꯦꯕ ꯁꯤꯁꯦ꯫ ꯉꯁꯤꯗꯤ ꯑꯃꯨꯛ ꯃꯌꯥꯝꯗꯤ ꯗꯤꯋꯥꯂꯤꯒꯤ ꯂꯣꯏꯅ ꯀꯩꯅꯣ ꯇꯧꯔ, ꯗꯤꯋꯥꯂꯤꯒꯤ ꯂꯣꯏꯅ ꯁꯤꯠ ꯁꯦꯡꯗꯣꯛꯄ ꯂꯣꯏꯔꯝꯅꯦ꯫ ꯑꯩꯁꯨ ꯉꯁꯤ ꯈꯔ ꯁꯦꯡꯗꯣꯛꯄꯗꯅꯦ ꯋꯥꯁꯨ ꯋꯥꯔꯦ, ꯑꯗꯨꯒꯩꯗꯤ ꯃꯇꯝꯁꯨ ꯌꯥꯝꯅ ꯊꯦꯡꯖꯤꯟꯈ꯭ꯔꯦꯕ꯫ ꯄꯔꯨ ꯂꯥꯛꯏꯁꯤꯅꯤ 11 ꯇꯥꯔꯦ ꯃꯌꯥꯝ꯫ ꯑꯗꯣ ꯑꯩꯈꯣꯏ ꯃꯄꯥꯅ ꯗ꯭ꯌꯨꯇꯤꯗꯩ ꯍꯜꯂꯛꯄꯗ ꯄꯨꯔ ꯂꯥꯛꯑꯦ ꯄꯔꯨ꯫ ꯑꯗꯣ ꯑꯩꯅ ꯁꯤ ꯉꯔꯥꯡ ꯁꯥꯔꯝꯕꯁꯦ, ꯑꯁꯤꯗꯤ ꯉꯔꯥꯡꯒꯤ ꯚꯤꯗꯤꯑꯣꯗ ꯌꯥꯎꯍꯧꯗ꯭ꯔ ꯃꯥꯜꯂꯦ꯫ ꯑꯁꯤꯗꯤ ꯑꯗꯨꯝꯀꯣ ꯑꯩꯅ ꯃꯃꯥꯡꯗ ꯁꯥꯈꯤꯕ ꯄꯣꯝꯄꯣꯝꯗꯣ ꯑꯗꯨꯃꯥꯏꯅ ꯎꯜꯅ ꯁꯦꯝꯕꯗꯨꯅꯦꯕꯀꯣ꯫ ꯃꯈꯥꯗ ꯑꯩꯅ ꯁꯨꯝ ꯁꯨꯃꯥꯏꯅ ꯁꯦꯝꯖꯤꯜꯂꯦ꯫ ꯑꯗꯨꯒ ꯑꯁꯤꯃꯨꯛ ꯄꯥꯟꯁꯤꯜꯂꯁꯤ꯫ ꯍꯧꯖꯤꯛ ꯑꯩꯈꯣꯏ ꯑꯁꯤꯒꯤ ꯃꯈꯥꯁꯦ ꯌꯦꯡꯉꯨ꯫ ꯁꯤꯁꯦꯅꯦ ꯑꯒꯔꯕꯇꯤꯒꯤ ꯃꯆꯤꯅꯦꯕ꯫ ꯑꯗꯨꯁꯦ ꯉꯔꯥꯡ ꯁꯥꯔꯝꯕꯒꯤꯅꯦꯕ꯫ ꯑꯒꯔꯕꯇꯤꯒꯤꯁꯦ ꯃꯀꯣꯛꯇꯨꯅꯦꯕ꯫ ꯑꯁꯦ ꯍꯌꯦꯡ ꯑꯩꯈꯣꯏ ꯃꯄꯥꯅꯒ ꯐꯪꯅꯧꯔꯗꯤ, "ꯀꯩꯅꯣ ꯑꯒꯔꯕꯇꯤ ꯑꯃꯐꯥꯎ ꯃꯀꯣꯛꯀ ꯌꯥꯎꯗ꯭ꯔꯦ" ꯍꯥꯏꯔꯅꯤ꯫ ꯑꯩꯈꯣꯏ ꯃꯄꯥꯅꯒ ꯊꯥꯕ, ꯙꯨꯞꯀ ꯊꯥꯕ ꯃꯇꯝꯗ ꯐꯪꯅꯧꯔꯕꯅꯦ꯫ ꯑꯗꯣ ꯑꯁꯤꯁꯦ ꯂꯥꯏ ꯀꯠꯄ ꯑꯒꯔꯕꯇꯤꯗꯤ ꯅꯠꯇꯦꯕ꯫ ꯂꯥꯏ ꯀꯠꯄ ꯑꯒꯔꯕꯇꯤ ꯍꯥꯏꯗꯤ, ꯅꯍꯥꯟꯁꯦ ꯄꯨꯔꯥ ꯄꯦꯀꯦꯠ ꯑꯃ ꯄꯨꯔꯒ ꯈꯣꯡꯗꯅꯦ ꯇꯥꯈ꯭ꯔꯦꯕ꯫ ꯅꯨꯡꯉꯥꯏꯇꯗꯅ ꯑꯩꯅ ꯂꯥꯏ ꯀꯠꯇ꯭ꯔꯦꯕ꯫ ꯑꯗꯨꯝ ꯃꯄꯥꯟꯗ ꯑꯗꯨꯝ ꯃꯅꯝ ꯅꯨꯡꯁꯤꯅꯕ ꯑꯗꯨꯝ ꯊꯥꯗꯣꯛꯄꯅꯦꯕ꯫ ꯑꯗꯨꯗꯣ ꯑꯩꯅ ꯂꯧꯊꯣꯛꯑꯒ ꯁꯨꯃꯥꯏꯅ ꯁꯦꯝꯗꯣꯛꯑꯦ꯫ ꯑꯗꯣ ꯃꯌꯥꯝ, ꯍꯧꯖꯤꯛꯁꯦ ꯊꯦꯠꯂꯁꯤ꯫ ꯑꯗꯣ ꯉꯔꯥꯡꯗꯤ ꯑꯁꯤꯁꯦꯀꯣ ꯑꯩꯅ ꯀꯩꯅꯣ ꯇꯧꯔꯝꯃꯦꯕꯀꯣ, ꯗꯕꯜ ꯁꯥꯏꯠ ꯇꯦꯞ ꯅꯇꯪ ꯁꯨꯃꯥꯏꯅ ꯇꯧꯔꯒ ꯊꯝꯃꯝꯃꯦ꯫ ꯑꯁꯦ ꯍꯧꯖꯤꯛ ꯑꯃꯨꯛ ꯅꯞꯁꯜꯂꯗꯤ ꯁꯣꯝ ꯁꯥꯏꯠꯇ ꯑꯃꯃꯨꯛ꯫ ꯁꯣꯝꯒꯤꯁꯨ ꯅꯞꯁꯜꯂꯦ ꯃꯌꯥꯝ꯫ ꯑꯗꯨꯒꯅꯦ ꯑꯩꯅꯅꯦ ꯊꯥꯗꯅꯤꯡꯕꯅ ꯁꯨꯝ ꯃꯌꯥꯝ ꯖꯣꯔꯣ ꯖꯣꯔꯣ ꯂꯥꯎꯅ ꯊꯥꯗꯅꯤꯡꯕꯅꯦꯕ꯫ ꯑꯗꯣ ꯇꯦꯗꯤ ꯕꯤꯌꯔꯒꯤ ꯂꯩꯕꯁꯤꯅ ꯊꯥꯗꯕꯁꯦ ꯎꯗ꯭ꯔꯦꯕ꯫ ꯑꯗꯨꯅꯅꯦ ꯃꯅꯤꯡꯗ ꯁꯦꯂꯣ ꯇꯦꯞ ꯈꯤꯇꯪ ꯈꯤꯇꯪ ꯅꯞꯄꯒ ꯁꯨꯃꯥꯏꯅ ꯅꯞꯁꯜꯂꯦ꯫ ꯐꯖꯕ꯭ꯔꯥ ꯑꯗꯨꯝ? ꯑꯉꯥꯡꯕꯒ ꯌꯥꯎꯕꯁꯤꯗ ꯀꯩꯅꯣꯝꯒ ꯇꯧꯈꯠꯂꯛꯑꯕ ꯀꯩꯅꯣ ꯈꯪꯗꯦ꯫ ꯑꯗꯨꯝ ꯑꯩꯅꯗꯤ ꯑꯁꯤꯒꯤ ꯂꯩ ꯀꯩꯅꯣ ꯇꯧꯕꯁꯤꯗꯤ ꯐꯗꯤ ꯐꯖꯔꯦꯕ ꯁꯨꯝꯀꯣ꯫ ꯍꯌꯦꯡꯗꯤ ꯗꯤꯋꯥꯂꯤ ꯅꯛꯁꯜꯂꯛꯑꯕꯅꯤꯅ ꯇꯦꯗꯤ ꯕꯤꯌꯔꯒꯤ ꯑꯂꯣꯟꯕꯁꯦ ꯂꯣꯏꯅ ꯁꯨꯗ ꯌꯥꯔꯔꯣꯏ꯫ ꯑꯗꯨꯒ ꯃꯌꯥꯝ, ꯑꯁꯤꯒꯤ ꯃꯅꯨꯡꯗꯅꯦ, ꯃꯅꯨꯡꯁꯤꯗ ꯍꯥꯞꯅꯕꯒꯤ ꯑꯩꯅꯅꯦ ꯁꯤ ꯆꯦ ꯃꯆꯦꯠ ꯃꯆꯦꯠ ꯁꯦꯒꯥꯏꯅꯦꯕ, ꯃꯅꯨꯡꯗ ꯍꯥꯞꯆꯤꯜꯂꯒ, ꯑꯗꯨꯒ ꯁꯤ ꯂꯩꯁꯦ ꯌꯨꯡꯁꯜꯂꯨꯔꯅꯤ꯫ ꯋꯥꯡꯉꯤꯅꯤ꯫ ꯑꯩ ꯁꯣꯐꯥ ꯃꯊꯛꯇ ꯀꯥꯈꯠꯂꯁꯨ ꯐꯅ ꯑꯗꯨꯝ ꯋꯥꯡꯉꯝꯃꯤ ꯁꯤꯗꯤ꯫ ꯆꯦꯅ ꯊꯥꯡꯒꯠꯈꯔꯦ ꯑꯩꯒꯤ ꯀꯩꯅꯣꯁꯦ꯫ ꯑꯗꯨꯒ ꯆꯦ ꯑꯃꯃꯝꯇ ꯇꯧꯔꯒ ꯅꯝꯁꯤꯜꯂꯒꯦ, ꯐꯖꯕ꯭ꯔꯥ ꯌꯦꯡꯒꯦ꯫ ꯑꯃꯨꯛ ꯑꯃꯨꯛ ꯀꯦꯃꯦꯔꯥꯁꯦ ꯀꯩꯅꯣꯝ ꯇꯧꯕ ꯑꯗꯨꯃꯥꯏꯅ ꯇꯧꯏ, ꯏꯁꯦꯡ ꯁꯦꯡꯗꯕ ꯑꯗꯨꯃꯥꯏꯅ꯫ ꯑꯗꯣ ꯋꯥꯡꯒ ꯋꯥꯡꯉꯦ, ꯅꯝꯁꯤꯟꯕ ꯉꯝꯗ꯭ꯔꯦ ꯑꯩꯁꯨ꯫ ꯑꯗꯣ ꯐꯖꯅ ꯍꯥꯞꯆꯤꯜꯂꯒ ꯃꯌꯥꯝꯗ ꯑꯃꯨꯛ ꯌꯦꯡꯍꯜꯂꯛꯑꯒꯦ꯫ ꯑꯁꯦ ꯂꯣꯏꯅ ꯍꯧꯖꯤꯛ ꯍꯥꯞꯆꯤꯜꯂꯦ, ꯄꯤꯡꯛ ꯀꯂꯔꯒ, ꯌꯦꯜꯂꯣ ꯀꯂꯔꯒ, ꯑꯗꯨꯒꯩꯗꯤ ꯔꯦꯗ ꯀꯂꯔꯒꯅꯤ꯫ ꯐꯖꯔꯕ ꯃꯌꯥꯝ? ꯑꯩꯅ ꯁꯦꯝꯖꯕ ꯁꯥꯖꯕ ꯊꯦꯠꯄ ꯂꯣꯏꯔꯕꯅꯤꯅ ꯃꯌꯥꯝ ꯑꯃꯨꯛ ꯆꯥꯛ ꯊꯣꯡꯗꯣꯛꯑꯒꯦ꯫ ꯆꯥꯛ ꯊꯣꯡꯗꯣꯛ ꯂꯣꯏꯔꯗꯤ ꯑꯗꯨꯝ ꯃꯈꯥ ꯇꯥꯕ ꯊꯕꯛ ꯁꯨꯔꯁꯨ ꯌꯥꯔꯅꯦꯕ꯫ ꯑꯩꯈꯣꯏꯒꯤ ꯃꯊꯦꯜꯁꯦ ꯃꯌꯥꯝ ꯁꯦꯕꯣꯠꯅꯤ, ꯁꯦꯕꯣꯠꯁꯨ ꯃꯔꯤ ꯈꯛꯇꯪ ꯂꯩꯔꯝꯃꯦ, ꯃꯆꯥ ꯃꯆꯥꯅꯤꯅꯅꯦ, ꯑꯣꯛꯀꯗ꯭ꯔꯥ ꯑꯣꯛꯑꯣꯏꯗ꯭ꯔꯥ ꯈꯪꯗꯦ, ꯑꯃ ꯏꯔꯣꯜꯂꯒꯦ ꯇꯧꯕꯅꯤ꯫ ꯑꯗꯣ ꯁꯦꯕꯣꯠꯀ ꯉꯥ ꯊꯣꯡꯗꯣꯏꯅꯤ꯫ ꯃꯊꯛꯇ ꯆꯦꯅꯝ ꯈꯔ ꯍꯦꯛꯎꯒꯦ ꯇꯧꯕ꯫ ꯑꯩꯈꯣꯏ ꯃꯄꯨꯒꯤꯅꯦ, ꯑꯩꯈꯣꯏ ꯇꯣꯅꯤ ꯁꯦꯠ ꯂꯣꯏꯅ ꯁꯖꯥꯏꯔꯤ ꯃꯊꯛꯇ, ꯃꯤ ꯃꯌꯥꯝ ꯂꯩꯔꯦ, ꯇꯜꯂꯦ ꯀꯥꯈꯠꯄ꯫ ꯑꯗꯨꯅ ꯑꯗꯨꯝ ꯃꯦꯊꯤꯒ ꯇꯤꯜꯍꯧꯒꯅ ꯑꯗꯨꯝ ꯇꯧꯁꯜꯂꯅꯤ꯫ ꯇꯧꯔꯒ ꯑꯗꯨꯝ ꯑꯣꯠꯈꯥꯏꯔꯒ ꯊꯣꯡꯖꯟꯗꯣꯏꯅꯤ ꯉꯥꯒ꯫ ꯑꯗꯨꯗꯤ ꯃꯌꯥꯝ ꯑꯩꯁꯨ ꯊꯣꯡꯉꯒꯦ꯫ ꯑꯗꯣ ꯃꯌꯥꯝꯗꯤ ꯀꯩꯀꯩ ꯃꯊꯦꯜ ꯊꯣꯡꯅꯔꯤꯒꯦ? ꯑꯁꯤꯒꯤ ꯚꯤꯗꯤꯑꯣꯁꯦ ꯁꯟꯗꯥꯗ ꯂꯥꯛꯇꯣꯏꯅꯦ꯫ ꯑꯗꯨꯝ ꯃꯌꯥꯝꯅ 12ꯗ ꯆꯥꯕꯗꯣ ꯀꯣꯃꯦꯟ ꯍꯥꯏꯕꯤꯔꯛꯑꯣꯕꯀꯣ, ꯅꯨꯡꯉꯥꯏꯅꯦꯕ ꯑꯩꯁꯨ꯫ ꯑꯗꯣ ꯁꯤꯁꯦ ꯑꯩꯈꯣꯏꯒꯤꯗꯤ ꯁꯦꯕꯣꯠꯀ ꯉꯥꯒ ꯊꯣꯡꯉꯅꯤ꯫ ꯁꯟꯗꯥ ꯇꯥꯔꯦ ꯃꯌꯥꯝ꯫ ꯑꯩꯁꯦ ꯉꯁꯥꯏꯗꯒꯤ ꯐꯤ ꯈꯔ ꯇꯥꯏꯔꯨꯕꯗꯀꯣ, ꯑꯩꯒꯤ ꯕ꯭ꯂꯣꯛꯁꯦ ꯃꯈꯥ ꯑꯃꯨꯛ ꯆꯠꯊꯍꯧꯗꯔꯦ꯫ ꯑꯩꯒꯤ ꯕ꯭ꯂꯣꯛꯁꯦ ꯒ꯭ꯌꯥꯟ ꯃꯦꯟ ꯑꯃꯠꯇ ꯇꯥꯗ꯭ꯔꯦ꯫ ꯉꯔꯥꯡꯒꯤ ꯁꯟꯗꯥꯗꯩ ꯍꯧꯔꯛꯄꯗ ꯉꯁꯤꯒꯤ ꯁꯟꯗꯥꯕꯨ ꯑꯗꯨꯝ ꯌꯧꯈ꯭ꯔꯦ꯫ ꯑꯗꯣ ꯍꯧꯖꯤꯛꯇ ꯗꯤꯋꯥꯂꯤ ꯃꯇꯧ ꯃꯥꯟꯈꯠꯂꯛꯑꯦ꯫ ꯑꯩꯈꯣꯏꯒꯤ ꯌꯨꯝꯕꯨꯒꯤꯁꯨ ꯇꯧꯈ꯭ꯔꯕꯅꯦ꯫ ꯑꯗꯣ ꯁꯤꯗꯒꯗꯤ ꯃꯣꯏ ꯋꯥꯌꯔꯒꯗꯤ ꯈꯔ ꯂꯩꯔꯦꯕ, ꯊꯥꯜꯂꯛꯇ꯭ꯔꯤ ꯑꯩꯈꯣꯏ ꯌꯨꯝꯕꯨꯒꯤ꯫ ꯑꯗꯨꯒ ꯃꯥꯏꯀꯩ ꯄꯨꯝꯅꯃꯛꯇ ꯖꯤꯔꯤꯛ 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 ꯇꯧꯈꯠꯂꯛꯑꯦ꯫ ꯗꯤꯋꯥꯂꯤꯒꯥꯏꯁꯦ ꯅꯨꯡꯉꯥꯏꯕꯅꯤꯀꯣ, ꯁꯨꯃꯥꯏꯅ ꯂꯥꯏꯠ ꯃꯌꯥꯝ ꯉꯥꯟꯁꯤꯜꯂꯛꯄ ꯑꯁꯣꯝꯗꯒꯁꯨ꯫ ꯑꯗꯣ ꯁꯣꯝ ꯂꯝꯕꯤꯗꯒꯗꯤ, ꯁꯣꯝ ꯅꯥꯀꯟꯗꯒ ꯂꯝꯕꯤꯗꯒꯗꯤꯅꯦ ꯃꯌꯥꯝ ꯊꯥꯅꯔꯦ꯫ ꯁꯣꯝꯒꯤꯁꯤꯗꯤ ꯌꯨꯝ ꯂꯣꯏꯗꯕꯒꯤ ꯇꯧꯔꯤꯕ ꯑꯣꯏ ꯃꯥꯜꯂꯦ꯫ ꯁꯣꯝꯗꯒꯁꯨ ꯊꯥꯜꯂꯛꯑꯦ꯫ ꯌꯥꯝ ꯐꯖꯔꯦꯍꯦ꯫ ꯃꯥꯏꯀꯩ ꯄꯨꯝꯅꯃꯛ ꯊꯥꯜꯂꯦ꯫ ꯑꯩꯈꯣꯏ ꯌꯨꯝꯕꯨꯁꯦ ꯊꯥꯜꯂꯛꯇ꯭ꯔꯤꯅꯦ ꯍꯧꯖꯤꯛꯐꯥꯎ꯫ ꯑꯩꯅ ꯑꯩꯈꯣꯏ ꯌꯨꯝꯕꯨꯒꯤꯁꯦ ꯀꯥꯞꯀꯦ ꯇꯧꯕ꯫ ꯑꯩꯁꯨ ꯂꯥꯏꯠ ꯁꯨꯃꯥꯏꯅ ꯊꯥꯟꯕꯒꯁꯦ ꯁꯥꯊꯤꯅ ꯄꯥꯝꯖꯩ꯫ ꯑꯗꯣ ꯑꯩꯈꯣꯏꯒꯤꯁꯨ ꯍꯌꯦꯡ ꯍꯪꯆꯤꯠ ꯙꯟ ꯇꯦꯔꯁ ꯅꯨꯃꯤꯠꯇꯒꯤ ꯑꯗꯨꯝ ꯊꯥꯜꯂꯛꯑꯅꯤ꯫ ꯉꯁꯤꯗꯤ ꯁꯦꯝꯍꯧ ꯈꯣꯠꯍꯧꯕ ꯇꯧꯍꯧꯗ꯭ꯔꯦꯕ꯫ ꯑꯗꯨꯒꯩꯗꯤ ꯑꯩ ꯁꯦꯡꯕꯁꯨ ꯂꯣꯏꯗꯕꯅꯤꯅꯅꯦ, ꯑꯁ, ꯑꯩ ꯌꯨꯝꯁꯨ ꯁꯦꯡꯕ ꯂꯣꯏꯗ꯭ꯔꯤꯕꯅꯤꯅ, ꯑꯗꯨꯅ ꯍꯌꯦꯡ ꯍꯪꯆꯤꯠꯇꯒꯤ ꯐ꯭ꯔꯦꯁ ꯑꯣꯏꯅ ꯐꯖꯅ ꯑꯩꯁꯨ ꯊꯥꯜꯂꯅꯤ꯫ ꯐꯖꯗ꯭ꯔꯥ ꯁꯨꯃꯥꯏꯅꯒ ꯊꯥꯟꯕꯒꯁꯦ?